ꯃꯅꯤꯄꯨꯔꯤ ꯋꯥꯔꯤ ꯌꯨꯇꯨꯕ ꯆꯦꯅꯦꯜꯅ ꯃꯌꯥꯝꯕꯨ ꯇꯔꯥꯝꯅ ꯑꯣꯛꯆꯔꯤ꯫ ꯉꯁꯤ ꯃꯌꯥꯝꯗ ꯀꯔꯤꯒꯨꯝꯕ ꯑꯃꯇꯪ ꯁꯦꯡꯗꯣꯛꯆꯒꯦ, ꯃꯗꯨꯗꯤ ꯍꯥꯏꯔꯤꯕ ꯌꯨꯇꯨꯕ ꯆꯦꯅꯦꯜ ꯑꯁꯤꯒꯤ ꯀꯝꯃꯨꯅꯤꯇꯤ ꯁ꯭ꯇꯣꯔꯤꯗ ꯑꯩ ꯏꯁꯥꯒꯤ ꯐꯣꯟ ꯅꯝꯕꯔꯒ ꯐꯣꯇꯣꯒ ꯉꯁꯤ ꯍꯥꯞꯄꯤ꯫ ꯁꯤꯗꯩꯗ ꯋꯥꯔꯤ ꯊꯥꯕꯤꯔꯛꯑꯣꯅ ꯃꯌꯥꯝꯗ ꯐꯣꯟ ꯅꯝꯕꯔꯒ ꯍꯥꯞꯄꯤ꯫ ꯑꯗꯨ ꯍꯥꯞꯄ ꯃꯇꯝꯗ ꯀꯃꯦꯟꯗ ꯀꯔꯤ ꯋꯥꯔꯤ ꯂꯤꯕꯤꯌꯨꯒꯦꯅ ꯍꯪꯉꯤ꯫ ꯑꯗꯣ ꯅꯍꯥꯟꯈꯩ ꯂꯤꯔꯤꯕ, ꯆꯦꯅꯦꯜꯁꯤꯗ ꯂꯤꯔꯤꯕ ꯃꯌꯥꯝꯁꯤ ꯑꯩ ꯏꯁꯥ ꯄ꯭ꯔꯕꯤꯜ ꯊꯣꯉꯥꯝ, ꯑꯩ ꯏꯁꯥꯅ ꯂꯤꯖꯕꯅꯤ꯫ ꯃꯌꯥꯝ ꯊꯝꯖꯔꯤꯕ ꯁ꯭ꯇꯣꯔꯤꯗ ꯊꯝꯃꯤꯗꯨꯗꯤ ꯋꯥꯔꯤ ꯂꯤꯕꯒꯤ ꯅꯠꯇꯦ꯫ ꯁꯣꯝ ꯁꯣꯝꯗ ꯋꯥꯔꯤ ꯂꯩꯕꯤꯕ ꯇꯥꯔꯒꯗꯤ ꯊꯥꯕꯤꯔꯛꯑꯣꯅ ꯊꯝꯖꯕꯅꯤ꯫ ꯃꯁꯤ ꯍꯥꯏꯕꯒꯤꯗꯃꯛꯇ ꯋꯥꯔꯧꯕꯤꯔꯣꯏ꯫ ꯍꯧꯖꯤꯛ ꯃꯌꯥꯝꯗ ꯈꯨꯗꯣꯜ ꯇꯝꯖꯔꯤ ꯊꯔꯣ ꯑꯁꯪꯕꯤ ꯏꯄꯤꯁꯣꯗ ꯅꯝꯕꯔ 12꯫ ꯍꯥꯏꯔꯤꯕ ꯋꯥꯔꯤ ꯑꯁꯤ ꯂꯤꯕ ꯃꯇꯝꯗ ꯁꯣꯏꯈꯤꯕ ꯂꯥꯟꯈꯤꯕ ꯄꯨꯝꯅꯃꯛ ꯇꯥꯕꯤꯔꯤꯕ ꯑꯃꯗꯤ ꯌꯦꯡꯕꯤꯔꯤꯕ ꯚ꯭ꯌꯨꯋꯔꯁꯤꯡꯅ ꯉꯥꯛꯄꯤꯒꯅꯤ꯫ ꯊꯥꯗꯣꯛꯑꯣ, ꯏꯀꯥꯏ ꯈꯪꯗꯕ ꯍꯨꯏ! ꯅꯊꯤꯕꯣꯡ ꯈꯔ ꯊꯛꯆꯤꯜꯂꯨꯔꯒ ꯃꯐꯝꯁꯤꯗ ꯉꯥꯎꯁꯤꯟꯅꯔꯤꯕ ꯀꯔꯤꯒꯤꯅꯣ? ꯅꯨꯄꯤ ꯃꯆꯥ ꯑꯃ ꯑꯣꯏꯖꯔꯕꯁꯨ ꯊꯔꯣꯁꯪꯕꯤꯗꯤ ꯈꯨꯡꯒꯪꯗꯒꯤ ꯍꯧꯔꯛꯄꯤꯅꯤ꯫ ꯅꯨꯄꯥ ꯑꯃꯗꯒꯤ ꯄꯥꯡꯒꯜ ꯊꯣꯏꯅ ꯇꯥꯔꯝꯗꯦ꯫ ꯃꯍꯥꯛꯅ ꯁꯅꯥꯇꯣꯝꯕꯗꯒꯤ ꯅꯥꯟꯊꯣꯛꯅꯕ ꯍꯣꯠꯅꯔꯗꯨꯅ ꯃꯈꯥ ꯇꯥꯔꯛꯑꯦ, "ꯅꯪ ꯉꯁꯤ ꯆꯣꯞꯅꯤꯡꯕ꯭ꯔꯥ?" "ꯆꯣꯞꯄ? ꯑꯩꯉꯣꯟꯗ ꯆꯣꯞꯄ ꯂꯦꯝꯕꯒꯤ ꯈꯦꯠꯅꯕ ꯂꯩꯇꯦ꯫ ꯅꯍꯥꯛꯄꯨ ꯏꯈꯨꯠ ꯆꯟꯕꯅꯤ ꯑꯩꯅ ꯉꯥꯏꯔꯤꯕꯁꯤ꯫" ꯁꯅꯥꯇꯣꯝꯕꯒꯤ ꯋꯥꯍꯩꯒ ꯂꯣꯏꯅꯅ ꯊꯔꯣꯕꯨ ꯃꯈꯨꯠ ꯆꯟꯅꯕ ꯍꯣꯠꯅꯔꯛꯏ꯫ "ꯍꯟꯗꯛ ꯃꯄꯣꯛꯁꯤꯃꯒꯤꯗꯤ ꯅꯃꯪꯗ ꯐꯥꯎꯕ ꯊꯥꯖꯔꯨꯅꯨ, ꯁꯥ!" "ꯉꯁꯤꯗꯤ ꯑꯔꯣꯏꯕꯅꯤ ꯊꯔꯣ, ꯅꯪꯕꯨ ꯅꯝꯗꯨꯅ ꯏꯈꯨꯠ ꯆꯟꯗ꯭ꯔꯤ ꯃꯈꯩ ꯂꯦꯝꯅ ꯇꯣꯛꯂꯔꯣꯏ꯫" ꯊꯔꯣ ꯑꯃꯁꯨꯡ ꯁꯅꯥꯇꯣꯝꯕ ꯏꯟꯅꯔꯛꯏ, ꯆꯤꯡꯅꯔꯛꯏ꯫ ꯊꯔꯣꯁꯪꯕꯤ ꯕꯩꯔꯤꯕꯤꯒꯤ ꯁꯛꯇꯝ ꯂꯧꯔꯛꯂꯦ꯫ ꯃꯍꯥꯛꯀꯤ ꯃꯃꯤꯠ ꯏꯈꯦꯡꯒꯨꯝꯅ ꯉꯥꯡꯈꯠꯂꯛꯂꯦ꯫ ꯁꯣꯔ ꯐꯨꯏꯅ ꯍꯣꯜꯂꯛꯂꯦ꯫ ꯅꯤꯁꯥ ꯆꯥꯔꯨꯕ ꯁꯅꯥꯇꯣꯝꯕꯕꯨ ꯏꯟꯊꯣꯛꯂꯒ ꯍꯥꯏꯔꯛꯏ, "ꯍꯥꯏ, ꯏꯀꯥꯏ ꯈꯪꯗꯕ ꯁꯥ, ꯊꯥꯗꯣꯛꯑꯣ, ꯅꯠꯇ꯭ꯔꯕꯗꯤ꯫" "ꯅꯠꯇ꯭ꯔꯒ ꯀꯩꯗꯧꯗꯣꯔꯤꯕ? ꯀꯔꯤꯁꯨ ꯂꯩꯇꯕꯤ ꯅꯨꯄꯤ ꯃꯆꯥ ꯅꯪꯅꯁꯨ ꯁꯅꯥꯇꯣꯝꯕꯗ ꯗꯝꯀꯥꯒ ꯇꯧꯖ ꯁꯥꯔꯤ꯫" ꯁꯅꯥꯇꯣꯝꯕꯅ ꯊꯔꯣꯁꯪꯕꯨ ꯈꯨꯗꯨꯝ ꯆꯟꯅꯕ ꯍꯣꯠꯅꯔꯦ꯫ ꯃꯈꯣꯏ ꯑꯅꯤ ꯊꯣꯡꯖꯤꯜ ꯃꯌꯥꯗ ꯂꯥꯛꯅꯔꯝꯕꯗꯒꯤ ꯆꯤꯡꯅꯔꯛꯄꯗ ꯀꯥ ꯃꯅꯨꯡ ꯌꯧꯔꯛꯂꯦ꯫ ꯁꯅꯥꯇꯣꯝꯕꯅ ꯃꯈꯥ ꯇꯥꯔꯛꯏ, "ꯀꯩꯒꯤ ꯀꯌꯥꯠꯇ ꯇꯥꯔꯕ ꯁꯖꯤ ꯅꯪꯅꯁꯨ ꯆꯣꯡ ꯐꯟꯗꯨꯅ ꯍꯣꯠꯅꯔꯤ꯫ ꯀꯌꯥ ꯀꯨꯏꯅ ꯈꯥꯡꯕ ꯉꯝꯕꯒꯦ ꯌꯦꯡꯉꯨ꯫" ꯃꯍꯥꯛꯅ ꯑꯃꯨꯛꯁꯨ ꯍꯥꯏꯔꯛꯈꯤ, "ꯅꯪꯕꯨ ꯅꯝꯗꯨꯅ ꯏꯖꯠ ꯃꯥꯡꯍꯜꯂꯝꯂꯒ ꯁꯅꯥꯇꯣꯝꯕ ꯁꯤꯔꯕꯁꯨ ꯁꯤꯖꯈ꯭ꯔꯒꯦ꯫" "ꯀꯔꯤ ꯍꯥꯏꯕ?" ꯊꯔꯣꯁꯪꯕꯤꯅ ꯁꯅꯥꯇꯣꯝꯕꯗ ꯃꯇꯤꯟ ꯁꯤꯠꯆꯜꯂꯒ ꯍꯥꯏꯔꯛꯏ, "ꯅꯪꯒꯨꯝꯕ ꯍꯨꯏꯅꯁꯨ ꯑꯩꯕꯨ ꯏꯖꯠ ꯃꯥꯡꯍꯟꯒꯦ ꯊꯧꯔꯥꯡꯂꯤꯕ ꯂꯝꯆꯠ ꯅꯥꯏꯗꯕ ꯁꯥ꯫ ꯅꯈꯣꯏꯒꯨꯝꯕ ꯀꯌꯥꯅ ꯃꯩꯇꯩ ꯅꯨꯄꯤꯒꯤ ꯃꯤꯡꯆꯠ ꯊꯤꯍꯜꯂꯤ꯫ ꯉꯁꯤꯗꯤ ꯅꯍꯥꯛ ꯅꯈꯣꯡꯅ ꯅꯃꯪ ꯊꯤꯖꯔꯕꯅꯤ꯫ ꯊꯔꯣꯒꯤ ꯈꯨꯠꯇ ꯅꯍꯥꯛ ꯅꯄꯨꯟꯁꯤ ꯂꯣꯝꯂꯕꯅꯤ ꯈꯪꯉꯨ꯫" ꯃꯆꯤꯟꯗꯗꯤ ꯉꯥꯡꯖꯩ ꯊꯔꯣꯁꯪꯕꯤ, ꯑꯗꯨꯕꯨ ꯃꯍꯥꯛꯅ ꯁꯅꯥꯇꯣꯝꯕꯕꯨ ꯃꯥꯏꯊꯤꯕ ꯄꯤꯕꯗꯤ ꯉꯝꯗ꯭ꯔꯦ꯫ ꯏꯟꯈꯠꯂꯛꯂꯤꯕ ꯄꯥꯈꯪ ꯑꯃꯕꯨ ꯇꯔꯥꯏꯅ ꯃꯥꯏꯊꯤꯕ ꯄꯤꯕ ꯅꯨꯄꯤ ꯃꯆꯥ ꯑꯃꯒꯤ ꯇꯔꯥꯏꯕ ꯊꯕꯛ ꯅꯠꯇꯦ꯫ ꯑꯗꯨꯒꯤꯁꯨ ꯃꯊꯛꯇ ꯁꯅꯥꯇꯣꯝꯕ ꯅꯤꯁꯥꯅ ꯄꯥꯜꯂꯕ ꯃꯀꯣꯛ ꯂꯣꯏꯔꯕ ꯃꯤꯁꯛ ꯑꯃꯁꯨ ꯑꯣꯏꯗ꯭ꯔꯤ꯫ ꯂꯛꯅ ꯐꯅꯕꯗ ꯊꯔꯣꯁꯪꯕꯤꯒꯤ ꯐꯅꯦꯛ ꯍꯤꯛꯊꯔꯛꯂꯦ꯫ ꯃꯍꯧꯁꯥꯒꯤ ꯃꯑꯣꯡ ꯀꯥꯏꯔꯛꯂꯦ꯫ ꯊꯔꯣꯁꯪꯕꯤ ꯅꯨꯡꯁꯥ ꯊꯤꯔꯛꯂꯦ꯫ ꯄꯥꯡꯒꯜ ꯁꯤꯡꯅꯕꯗ ꯁꯅꯥꯇꯣꯝꯕꯅ ꯂꯥꯛꯆꯕ ꯉꯝꯗ꯭ꯔꯕꯁꯨ, ꯐꯤꯖꯦꯠꯀꯤ ꯈꯨꯗꯣꯡꯊꯤꯕꯅ ꯃꯁꯥꯕꯨ ꯀꯟꯖꯅꯕ ꯍꯣꯠꯅꯕꯗ ꯁꯅꯥꯇꯣꯝꯕꯅ ꯈꯨꯗꯣꯡꯆꯥꯕ ꯂꯧꯈꯤꯒꯗ꯭ꯔꯥ ꯆꯤꯡꯅꯔꯛꯂꯦ꯫ ꯊꯔꯣꯁꯪꯕꯤ ꯅꯥꯟꯊꯔꯛꯂꯤꯕ ꯐꯅꯦꯛ ꯁꯦꯝꯖꯤꯟꯅꯕ ꯍꯣꯠꯅꯔꯨꯕꯗ ꯁꯅꯥꯇꯣꯝꯕꯅ ꯈꯨꯗꯣꯡꯆꯥꯕ ꯂꯧꯗꯨꯅ ꯍꯛꯆꯥꯡ ꯁꯣꯛꯅꯕ ꯍꯣꯠꯅꯔꯦ꯫ ꯈꯨꯗꯛ ꯑꯗꯨꯗ ꯊꯔꯣꯁꯪꯕꯤ ꯅꯤꯡꯊꯦꯠꯅꯅ ꯂꯩꯃꯥꯏꯗ ꯇꯨꯔꯦ꯫ ꯄꯨꯟꯁꯤꯒꯤ ꯑꯔꯣꯏꯕ ꯃꯤꯀꯨꯞ ꯑꯃꯒꯤ ꯃꯃꯜ ꯄꯥꯝꯃꯨꯖꯔꯕꯤ ꯊꯔꯣꯁꯪꯕꯤꯅ ꯑꯁꯥꯎꯕ ꯑꯃꯗꯤ ꯑꯔꯣꯏꯕ ꯊꯧꯅꯥ ꯄꯨꯊꯣꯛꯇꯨꯅ ꯁꯅꯥꯇꯣꯝꯕꯕꯨ ꯈꯣꯡꯄꯥꯛꯅ ꯀꯥꯎꯔꯛꯂꯦ꯫ ꯃꯇꯝ ꯑꯗꯨ ꯁꯅꯥꯇꯣꯝꯕꯅ ꯊꯔꯣꯁꯪꯕꯕꯨ ꯂꯥꯏꯅ ꯈꯨꯗꯨꯝ ꯆꯜꯂꯒꯅꯤ ꯊꯥꯖꯔꯗꯨꯅ ꯃꯍꯥꯛ ꯃꯐꯤ ꯁꯦꯝꯅꯕ ꯍꯣꯠꯅꯔꯤ꯫ ꯊꯔꯣꯁꯪꯕꯤꯅ ꯃꯤꯀꯨꯞꯇꯨ ꯅꯥꯟꯊꯣꯛꯈ꯭ꯔꯕꯗꯤ ꯃꯍꯥꯛꯀꯤ ꯄꯨꯟꯁꯤ ꯂꯨꯈꯥꯛꯂꯥ ꯑꯣꯏꯈꯤꯕ ꯌꯥꯏ꯫ ꯄꯥꯈꯠꯆꯕꯗꯒꯤ ꯑꯐ ꯐꯠꯇ ꯈꯟꯗꯗꯨꯅ ꯁꯅꯥꯇꯣꯝꯕꯕꯨ ꯈꯣꯡꯄꯥꯛꯅ ꯀꯥꯎꯈꯤꯕꯅꯤ꯫ ꯁꯅꯥꯇꯣꯝꯕ ꯆꯩꯅꯥꯈꯣꯜ ꯈꯥꯡꯕ ꯉꯝꯗꯗꯨꯅ ꯂꯩꯃꯥꯏꯗ ꯂꯣꯡꯅ ꯍꯥꯏꯊꯈ꯭ꯔꯦ꯫ ꯃꯍꯥꯛꯀꯤ ꯆꯅꯤꯡ ꯃꯌꯥꯗ ꯊꯔꯣꯁꯪꯕꯤꯒꯤ ꯈꯣꯡꯄꯥꯛꯅ ꯄꯥꯟꯈꯤꯕꯗ ꯁꯅꯥꯇꯣꯝꯕ ꯒ꯭ꯌꯥꯟ ꯃꯥꯡꯈ꯭ꯔꯦ꯫ ꯍꯧꯖꯤꯛꯇꯤ ꯊꯔꯣꯁꯪꯕꯤ ꯃꯐꯤ ꯃꯔꯣꯟ ꯁꯦꯝꯖꯤꯜꯂꯒ ꯅꯨꯡꯁꯥ ꯊꯕꯦꯠ ꯊꯕꯦꯠ ꯍꯣꯜꯂꯗꯨꯅ ꯀꯥꯗꯒꯤ ꯃꯄꯥꯟ ꯊꯣꯔꯛꯂꯦ꯫ ꯑꯗꯤꯕꯥꯁꯀꯤ ꯏꯁꯩꯁꯨ ꯂꯣꯏꯁꯤꯜꯂꯝꯂꯦ꯫ ꯃꯤ ꯑꯌꯥꯝꯕ ꯍꯟꯅꯈꯤꯔꯝꯂꯦ꯫ ꯑꯍꯤꯡꯁꯤꯗ ꯇꯤꯜꯂꯝꯕ ꯀꯅꯥꯒꯨꯝꯕ ꯑꯃꯠꯇꯅ ꯊꯔꯣꯁꯪꯕꯤꯒꯤ ꯈꯨꯗꯣꯡꯊꯤꯕ ꯊꯧꯗꯣꯛꯇꯨ ꯈꯪꯍꯧꯗ꯭ꯔꯦ꯫ ꯁꯅꯥꯇꯣꯝꯕꯒꯤ ꯂꯣꯏꯅꯕꯁꯤꯡꯁꯨ ꯅꯤꯁꯥꯗ ꯂꯨꯞꯇꯨꯅ ꯀꯥ ꯃꯅꯨꯡꯗ ꯋꯥꯟꯊꯗꯨꯅ ꯇꯥꯔꯤ꯫ ꯊꯔꯣꯁꯪꯕꯤꯅ ꯌꯦꯡꯂꯛꯄꯗ ꯕꯍꯥꯗꯨꯔ ꯃꯤꯌꯥꯝꯅ ꯐꯝꯂꯝꯕ ꯐꯤꯗꯥ, ꯆꯧꯀ꯭ꯔꯤ ꯑꯃꯗꯤ ꯁꯣꯐꯥ ꯂꯣꯏꯁꯤꯟꯅꯕ ꯍꯣꯠꯅꯔꯝꯃꯤ꯫ ꯈꯨꯗꯛ ꯑꯗꯨꯗ ꯏꯕꯣꯇꯣꯟ ꯆꯪꯂꯛꯏ꯫ ꯃꯍꯥꯛꯅ ꯊꯔꯣꯁꯪꯕꯤꯕꯨ ꯊꯤꯔꯛꯏ꯫ ꯏꯕꯣꯇꯣꯟꯅ ꯊꯔꯣꯁꯪꯕꯤꯒ ꯎꯅꯕꯒ ꯊꯔꯣꯁꯪꯕꯤ ꯋꯥ ꯉꯥꯡꯗꯦ꯫ ꯃꯕꯨꯛꯅꯤꯡ ꯅꯨꯡꯁꯤꯅ ꯀꯞꯂꯛꯏ꯫ ꯈꯣꯟꯖꯦꯜ ꯊꯣꯛꯇꯕ ꯊꯔꯣꯁꯪꯒꯤ ꯃꯤꯠꯁꯅꯥ ꯑꯅꯤꯒꯤ ꯄꯤꯔꯣꯏꯅꯕ ꯃꯤꯠ ꯅꯍꯥ ꯑꯅꯤꯗꯨꯅ ꯏꯕꯣꯇꯣꯟꯗ ꯆꯤꯡꯅ ꯌꯦꯡꯂꯒ ꯃꯄꯤ ꯃꯇꯨꯝ ꯃꯇꯨꯝ ꯆꯤꯟꯊꯔꯛꯂꯤꯕ ꯃꯥꯏꯊꯣꯡꯗꯨ ꯎꯕꯗ ꯏꯕꯣꯇꯣꯟꯅ ꯌꯦꯡꯕ ꯉꯝꯗ꯭ꯔꯗꯨꯅ ꯍꯪꯂꯛꯏ, "ꯀꯩꯗꯧꯔꯦ, ꯊꯔꯣ?" "ꯑꯩ ꯀꯩꯁꯨ ꯇꯧꯗꯦ, ꯇꯥ ꯏꯕꯣꯇꯣꯟ꯫" "ꯀꯩꯁꯨ ꯇꯧꯗ꯭ꯔꯗꯤ ꯀꯔꯤꯒꯤ ꯀꯞꯂꯤꯕ?" ꯏꯕꯣꯇꯣꯟꯅ ꯊꯔꯣꯁꯪꯕꯤꯒꯤ ꯂꯣꯠꯂꯤꯕ ꯃꯔꯝ ꯊꯤꯒꯠꯂꯛꯏ꯫ "ꯑꯁꯨꯛ ꯀꯨꯏꯕꯁꯤ ꯑꯗꯨꯝꯅ ꯅꯨꯡꯉꯥꯏꯇꯕ ꯑꯃꯠꯇ ꯎꯈꯤꯗ꯭ꯔꯤ꯫ ꯅꯪ ꯀꯔꯤꯒꯨꯝꯕ ꯈꯔ ꯂꯣꯠꯂꯤ ꯍꯥꯏꯕ ꯑꯩ ꯈꯪꯏ꯫ ꯍꯥꯏꯗꯣꯛꯇꯕꯅ ꯅꯪꯒꯤ ꯑꯣꯏꯖꯒꯗꯕ ꯂꯩꯔꯕꯗꯤ ꯐꯩ, ꯅꯠꯇ꯭ꯔꯒꯗꯤ ꯍꯥꯏꯗꯣꯛꯍꯧꯕꯅ ꯇꯨꯡꯗ ꯅꯪꯒꯤ ꯀꯥꯟꯅꯕ ꯍꯦꯟꯒꯅꯤ, ꯊꯔꯣ꯫" ꯊꯔꯣꯁꯪꯕꯤ ꯀꯞꯄ ꯇꯣꯛꯈ꯭ꯔꯦ꯫ ꯃꯍꯥꯛ ꯏꯕꯣꯇꯣꯟꯒꯤ ꯋꯥꯍꯩ ꯇꯥꯔꯨꯔꯒ ꯍꯥꯏꯔꯛꯏ, "ꯃꯗꯨꯒꯤ ꯃꯇꯝ ꯂꯥꯛꯈꯤꯅꯤ, ꯇꯥ ꯏꯇꯣꯟ꯫" ꯋꯥꯐꯝꯁꯤꯒꯤ ꯃꯍꯨꯠꯇ ꯃꯍꯥꯛꯅ ꯊꯠꯂꯛꯏ, "ꯑꯩꯈꯣꯏ ꯏꯃꯥꯒꯤ ꯃꯔꯣꯜ ꯈꯪꯕꯤꯔꯛꯂꯕ꯭ꯔꯥ, ꯇꯥ ꯏꯕꯣꯇꯣꯟ? ꯂꯤꯛꯂꯥꯏ ꯎꯅꯕꯤꯔꯛꯄ꯭ꯔꯥ?" "ꯎꯅꯔꯛꯇꯦ꯫" ꯏꯕꯣꯇꯣꯟꯅ ꯉꯥꯏꯍꯥꯛ ꯂꯦꯞꯂꯨꯔꯒ ꯃꯈꯥ ꯇꯥꯔꯛꯏ, "ꯏꯃꯥ ꯃꯁꯥ ꯉꯝꯗꯦ ꯍꯥꯏꯗꯨꯅ ꯅꯍꯥꯟ ꯆꯠꯈꯤꯕꯗꯒꯤ ꯍꯥꯏꯒꯠꯂꯛꯇꯦ ꯍꯥꯏ꯫ ꯑꯩꯁꯨ ꯀꯨꯝꯊꯔꯛꯇ꯭ꯔꯦ, ꯊꯔꯣ꯫ ꯀꯌꯥ ꯀꯟꯅ ꯉꯝꯗ꯭ꯔꯖꯥꯠꯅꯣ ꯈꯪꯗ꯭ꯔꯦ꯫ ꯑꯩꯈꯣꯏ ꯏꯃꯥꯗꯣ ꯃꯁꯥ ꯐꯠꯇꯕꯅꯤ, ꯇꯥ ꯏꯕꯣꯇꯣꯟ꯫" ꯊꯔꯣꯁꯪꯕꯤꯗꯨ ꯃꯃꯥꯒꯤ ꯈꯜꯂꯨꯕꯗ ꯂꯩꯐꯝ ꯑꯃꯨꯛ ꯈꯪꯂꯛꯇ꯭ꯔꯦ꯫ ꯃꯍꯥꯛꯅ ꯃꯈꯥ ꯇꯥꯔꯛꯈꯤ, "ꯃꯍꯧꯁꯥꯗꯤ ꯌꯨꯝ ꯀꯨꯝꯂꯝꯗꯥꯏꯗ ꯑꯩꯒꯤ ꯅꯥꯛꯇ ꯍꯦꯛ ꯍꯦꯛ ꯂꯥꯛꯑꯝꯕꯅꯤ ꯂꯤꯛꯂꯥꯏꯗꯣ꯫ ꯍꯟꯗꯛꯇꯤ ꯃꯍꯥꯛꯁꯨ ꯁꯨꯛꯂꯥꯛ ꯂꯥꯛꯈꯤꯗ꯭ꯔꯦ꯫ ꯀꯩꯗꯧꯔꯕꯅꯣ ꯈꯪꯗꯦ꯫" ꯊꯔꯣꯁꯪꯕꯤ ꯃꯑꯣꯟ ꯃꯑꯣꯟ ꯈꯜꯂꯛꯏ꯫ ꯈꯨꯗꯛꯇꯨꯗ ꯏꯕꯣꯇꯣꯟꯅ ꯊꯔꯣꯁꯪꯕꯤꯒꯤ ꯑꯍꯥꯟꯕ ꯊꯦꯡꯅꯈꯤꯕ ꯐꯤꯕꯝꯗꯨ ꯈꯪꯅꯤꯡꯗꯨꯅ ꯍꯥꯏꯔꯛꯏ, "ꯅꯪ ꯉꯁꯥꯏ ꯀꯞꯂꯤꯗꯨ ꯀꯔꯤꯒꯤꯅꯣ, ꯊꯔꯣ? ꯑꯩ ꯃꯗꯨ ꯌꯥꯝꯅ ꯈꯪꯅꯤꯡꯏ꯫" "ꯇꯥ ꯏꯕꯣꯇꯣꯟ, ꯑꯩ ꯀꯣꯟꯅ ꯍꯥꯏꯔꯒꯦ꯫" ꯊꯔꯣꯒꯤ ꯋꯥꯈꯜ ꯏꯕꯣꯇꯣꯟꯒꯤ ꯋꯥꯍꯪ ꯆꯪꯂꯨꯗ꯭ꯔꯦ꯫ ꯃꯃꯥ ꯑꯄꯥꯟꯕꯤꯒꯤ ꯈꯟꯕꯗ ꯀꯔꯤꯒꯨꯝꯕ ꯑꯃꯠꯇ ꯍꯥꯏꯅꯤꯡꯈꯤꯗ꯭ꯔꯦ꯫ ꯈꯨꯗꯛ ꯑꯁꯤꯗ ꯕꯍꯥꯗꯨꯔ ꯆꯪꯂꯛꯇꯨꯅ ꯏꯕꯣꯇꯣꯟꯕꯨ ꯀꯧꯔꯔꯦ꯫ ꯊꯔꯣꯁꯪꯕꯤꯕꯨꯁꯨ ꯆꯥꯛ ꯆꯥꯅꯕ ꯊꯧꯔꯥꯡ ꯇꯧꯔꯣ ꯍꯥꯏꯗꯨꯅ ꯏꯕꯦꯊꯣꯏꯅ ꯍꯥꯏꯔꯛꯂꯦ꯫ ꯊꯔꯣꯁꯪꯕꯤꯒꯤ ꯋꯥꯈꯜ ꯇꯌꯥꯡ ꯇꯁꯣꯏꯔꯕꯁꯨ ꯃꯤꯒꯤ ꯃꯈꯥ ꯄꯣꯜꯂꯨꯕꯅ ꯃꯍꯥꯛ ꯊꯕꯛꯇꯒꯤ ꯅꯥꯟꯊꯣꯛꯄ ꯌꯥꯈꯤꯗꯦ꯫ ꯃꯍꯥꯛꯄꯨ ꯁꯅꯥꯇꯣꯝꯕꯅ ꯎꯁꯤꯠ ꯊꯑꯣꯏꯗꯅ ꯇꯧꯈꯤꯕ, ꯃꯤꯅꯥꯏ ꯅꯨꯄꯤ ꯍꯥꯏꯈꯤꯕ, ꯀꯅꯥ ꯂꯩꯖꯗ꯭ꯔꯕꯤ, ꯄꯤꯗꯠ ꯄꯥꯗꯠꯂꯕꯤ ꯑꯃꯒꯨꯝ ꯈꯨꯗꯣꯡꯆꯥꯕ ꯂꯧꯔꯛꯄ꯫ ꯑꯃꯔꯣꯝꯗ ꯃꯃꯥ ꯑꯄꯥꯟꯕꯤꯅ ꯄꯥꯟꯊꯣꯏꯕꯤꯒꯤ ꯅꯥ ꯍꯨꯠꯄ ꯌꯥꯎꯕ ꯉꯝꯗꯕꯒꯤ ꯑꯅꯥꯕꯒꯤ ꯄꯥꯎ ꯇꯥꯕꯗ ꯊꯔꯣ ꯁꯪꯕꯤ ꯄꯣꯊꯥꯕ ꯉꯝꯗ꯭ꯔꯦ꯫ ꯆꯥꯛꯁꯪꯗ ꯊꯔꯣ ꯁꯪꯕꯤꯅ ꯊꯕꯛ ꯍꯣꯠꯅꯔꯤꯉꯩꯗ ꯁꯅꯥꯇꯣꯝꯕ ꯇꯞꯅ ꯇꯞꯅ ꯒ꯭ꯌꯥꯟ ꯂꯥꯛꯂꯗꯨꯅ ꯊꯔꯣ ꯁꯪꯕꯤ ꯀꯥꯗꯒꯤ ꯃꯄꯥꯟ ꯊꯣꯛꯂꯛꯂꯦ꯫ ꯃꯍꯥꯛꯅ ꯌꯨꯝꯌꯥꯏ ꯌꯧꯔꯛꯄꯗ ꯃꯍꯥꯛꯅ ꯇꯧꯔꯤꯕꯗꯨ ꯀꯅꯥꯅ ꯎꯔꯝꯒꯗꯒꯦ ꯆꯤꯡꯅꯖꯔꯛꯏ꯫ ꯃꯍꯥꯛ ꯇꯨꯡ ꯃꯥꯡ ꯂꯩꯗꯨꯅ ꯌꯦꯡꯂꯛꯈꯤ꯫ ꯀꯅꯥꯁꯨ ꯎꯗ꯭ꯔꯕꯗ ꯃꯌꯥꯏ ꯀꯥꯗ ꯁꯅꯥꯇꯣꯝꯕ ꯆꯪꯈ꯭ꯔꯦ꯫ ꯀꯥ ꯃꯅꯨꯡꯗ ꯁꯅꯥꯇꯣꯝꯕꯕꯨ ꯉꯥꯏꯔꯤꯕ ꯃꯥꯒꯤ ꯃꯔꯨꯞꯁꯤꯡ ꯑꯗꯨ ꯍꯧꯖꯤꯛꯁꯨ ꯅꯤꯁꯥꯗ ꯂꯨꯞꯇꯨꯅ ꯂꯩꯔꯝꯃꯤ꯫ ꯃꯤ ꯄꯨꯝꯅꯃꯛ ꯍꯟꯅꯈ꯭ꯔꯕ ꯐꯥꯎꯕ ꯃꯌꯥꯏ ꯀꯥꯗ ꯂꯥꯡꯂꯤꯕꯗꯨ ꯀꯅꯥ ꯀꯅꯥꯅꯣ ꯍꯥꯏꯗꯨꯅ ꯑꯁꯥꯎꯕꯒ ꯂꯣꯏꯅꯅ ꯏꯕꯦꯊꯣꯏ ꯌꯦꯡꯕ ꯂꯥꯛꯏ꯫ ꯃꯧꯄ꯭ꯋꯥ ꯅꯨꯄꯥ ꯁꯅꯥꯇꯣꯝꯕꯅ ꯃꯃꯥꯟꯅꯕ ꯑꯅꯤ ꯑꯍꯨꯝꯒ ꯌꯨꯒꯤ ꯅꯤꯁꯥꯗ ꯂꯨꯞꯂꯗꯨꯅ ꯑꯃꯅ ꯑꯃꯕꯨ ꯀꯔꯦꯝ ꯀꯊꯥꯏꯅꯕ, ꯑꯃꯨꯛꯁꯨ ꯐꯤꯂꯝꯗ ꯃꯈꯣꯏꯅ ꯎꯈꯤꯕ ꯅꯣꯡꯆꯨꯞꯂꯣꯝꯒꯤ ꯖꯒꯣꯏ ꯃꯁꯥ ꯇꯝꯗꯨꯅ ꯑꯃꯅ ꯅꯨꯄꯤꯒꯤ ꯃꯇꯧ, ꯑꯃꯅ ꯅꯨꯄꯥ ꯁꯥꯔꯒ ꯀꯥꯗꯨꯗ ꯂꯥꯡꯂꯝꯕ ꯎꯕꯗ ꯏꯕꯦꯊꯣꯏ ꯈꯪꯁꯥꯎ ꯁꯥꯎꯒꯠꯂꯛꯏ꯫ ꯃꯍꯥꯛꯅ ꯁꯅꯥꯇꯣꯝꯕꯗ ꯑꯣꯟꯁꯤꯜꯂꯒ ꯈꯣꯟ ꯈꯔ ꯀꯟꯅ ꯍꯥꯏꯔꯛꯏ, "ꯁꯅꯥꯇꯣꯝꯕ, ꯃꯐꯝꯁꯤ ꯅꯈꯣꯏꯒꯤ ꯌꯨ ꯉꯥꯎꯐꯝꯂꯥ?" ꯏꯕꯦꯊꯣꯏꯅ ꯂꯥꯎꯔꯛꯄꯗ ꯅꯤꯁꯥꯒꯤ ꯃꯍꯨ ꯆꯝꯊꯔꯛꯂꯤ꯫ ꯃꯈꯣꯏ ꯖꯒꯣꯏ ꯁꯥꯔꯝꯕ ꯆꯞ ꯂꯦꯞꯈ꯭ꯔꯦ꯫ ꯏꯕꯦꯊꯣꯏꯗ ꯌꯦꯡꯂꯒ ꯀꯤꯊꯤ ꯀꯤꯔꯨꯝ, ꯏꯀꯥꯏꯕꯣꯏ ꯀꯩꯕꯣꯏ ꯈꯪꯕꯨꯝ ꯇꯨꯐꯛ ꯇꯨꯄꯥꯏ ꯂꯦꯞꯇꯨꯅ ꯂꯩꯈ꯭ꯔꯦ꯫ ꯏꯕꯦꯊꯣꯏꯅ ꯃꯈꯥ ꯇꯥꯔꯛꯏ, "ꯅꯍꯥꯛ ꯑꯉꯥꯡꯁꯤꯒꯤ ꯆꯥꯎꯔꯕ ꯊꯕꯛ ꯑꯃ ꯊꯣꯛꯂꯤ ꯈꯪꯂꯃꯛꯇꯗ ꯑꯗꯨꯒꯨꯝꯕ ꯖꯨꯠ ꯆꯥꯗꯕ ꯁꯥꯖꯠ ꯆꯠꯇꯨꯅ ꯏꯃꯨꯡꯁꯤꯒꯤ ꯏꯖꯠ ꯌꯣꯜꯂꯤꯕ ꯀꯔꯤꯒꯤꯅꯣ, ꯁꯅꯥꯇꯣꯝꯕ?" "ꯏꯆꯦ!" ꯁꯅꯥꯇꯣꯝꯕ ꯃꯈꯥ ꯇꯥꯕ ꯉꯝꯗꯅ ꯇꯣꯛꯈꯤ꯫ ꯏꯕꯦꯊꯣꯏꯅ ꯂꯥꯎꯍꯠꯂꯗꯨꯅ, "ꯏꯆꯦ ꯍꯥꯏꯕꯗꯤ ꯀꯧꯔꯛꯀꯅꯨ, ꯇꯨꯀꯠꯆꯩ!" "ꯃꯤ ꯃꯃꯥꯡꯁꯤꯗ ꯇꯣꯛꯑꯣ, ꯑꯩ ꯂꯥꯜꯂꯦ ꯏꯆꯦ꯫" "ꯃꯤꯒꯤ ꯃꯃꯥꯡ ꯅꯪꯕꯨ ꯏꯀꯥꯏꯕ ꯈꯪꯕ꯭ꯔꯥꯅꯦ? ꯅꯪ ꯑꯩꯕꯨ ꯎꯁꯤꯠꯇꯕ ꯑꯃ ꯌꯥꯎꯔ ꯃꯥꯜꯂꯦ, ꯁꯅꯥꯇꯣꯝꯕ꯫ ꯆꯠꯈ꯭ꯔꯣ, ꯆꯠꯂꯣ, ꯅꯁꯛꯇꯣ ꯌꯦꯡꯅꯤꯡꯗꯦ꯫" "ꯏꯆꯦ, ꯑꯗꯨꯛ ꯌꯥꯝꯅ ꯍꯥꯏꯗ꯭ꯔꯕꯁꯨ ꯑꯩ ꯆꯠꯈꯤꯒꯦ꯫" ꯁꯅꯥꯇꯣꯝꯕꯗꯨ ꯉꯥꯎꯕ ꯐꯈ꯭ꯔ ꯃꯥꯜꯂꯦ꯫ ꯃꯃꯥꯟꯅꯕꯁꯤꯒꯤ ꯃꯃꯥꯡꯗ ꯏꯀꯥꯏꯖꯕꯒ ꯂꯣꯏꯅꯅ ꯏꯕꯦꯊꯣꯏꯗ ꯍꯥꯏꯔꯦ, "ꯑꯩ ꯈꯔ ꯊꯛꯎꯔꯦ ꯈꯪꯂꯃꯛꯇꯗ ꯑꯩꯍꯥꯛꯄꯨ ꯆꯉꯥ ꯊꯥꯠꯂꯦ꯫ ꯏꯃꯥꯟꯅꯕꯁꯤꯡꯒꯤ ꯃꯥꯏ ꯈꯖꯤꯛꯇ ꯐꯥꯎꯕ ꯌꯦꯡꯕꯤꯗꯦ ꯏꯆꯦꯅ꯫" ꯁꯅꯥꯇꯣꯝꯕꯒꯤ ꯋꯥꯍꯩ ꯇꯥꯕꯗ ꯏꯕꯦꯊꯣꯏ ꯍꯥꯟꯅꯗꯒꯤ ꯁꯥꯎꯕ ꯍꯦꯟꯒꯠꯂꯛꯏ꯫ ꯃꯍꯥꯛꯅ ꯃꯃꯥꯏ ꯂꯩꯊꯣꯛꯂꯒ ꯍꯥꯏꯈꯤ, "ꯕꯍꯥꯗꯨꯔ, ꯏꯀꯥꯏ ꯈꯪꯗꯕ ꯃꯩꯊꯥꯕꯁꯤ ꯃꯉꯛ ꯁꯝ ꯂꯥꯛꯇꯨꯅ ꯏꯟꯊꯣꯛꯎ ꯂꯥꯎ꯫ ꯃꯥꯅ ꯑꯩꯕꯨ ꯃꯥꯏ ꯌꯦꯡꯕꯤꯗꯦꯁꯨ ꯍꯥꯏꯖ ꯁꯥꯔꯤ, ꯃꯊꯤꯕꯣꯡ ꯋꯥꯔꯛꯄꯗꯤ ꯉꯝꯗ꯭ꯔꯒ꯫" "ꯌꯥꯔꯦ, "ꯌꯥꯔꯦ, ꯌꯥꯔꯦ, ꯇꯥꯟꯗ꯭ꯔꯕꯁꯨ ꯑꯩ ꯁꯣꯏꯗꯅ ꯆꯠꯀꯅꯤ ꯏꯆꯦ꯫" ꯁꯅꯥꯇꯣꯝꯕꯒꯤ ꯋꯥꯍꯩꯗꯨꯒ ꯂꯣꯏꯅꯅ ꯃꯃꯥꯡꯗ ꯖꯣꯏꯅ ꯇꯥꯔꯤꯕ ꯃꯄꯣꯠ ꯃꯆꯩ ꯂꯣꯏꯁꯤꯜꯂꯤ꯫ ꯃꯔꯛ ꯑꯗꯨꯗ ꯃꯃꯥꯟꯅꯕꯁꯤꯡ ꯑꯗꯨ ꯋꯥꯍꯩ ꯑꯃꯠꯇ ꯉꯥꯡꯂꯝꯗꯅ ꯇꯨꯔꯣꯏ ꯉꯝꯂꯣꯏ ꯀꯥꯗꯒꯤ ꯃꯊꯪ ꯃꯊꯪ ꯊꯣꯛꯂꯛꯏ꯫ ꯁꯅꯥꯇꯣꯝꯕꯅ ꯀꯥꯗꯒꯤ ꯃꯄꯥꯟ ꯊꯣꯛꯂꯝꯗꯥꯏꯗ ꯍꯥꯏꯔꯝꯃꯤ, "ꯑꯩꯍꯥꯛ ꯅꯈꯣꯏꯒꯤ ꯀꯅꯥꯁꯨ ꯅꯠꯇꯦ꯫ ꯌꯨꯝꯁꯤ ꯑꯩꯅ ꯅꯨꯡꯉꯥꯏꯖꯅꯕꯒꯤ ꯍꯛ ꯂꯩꯇꯦ꯫" "ꯂꯩꯇꯦ? ꯀꯔꯤꯒꯤ ꯂꯩꯗꯣꯏꯕ? ꯅꯔꯝꯆꯠ ꯐꯖꯔꯗꯕꯨ ꯄꯨꯝꯅꯃꯛ ꯁꯤꯟꯒꯦ ꯍꯥꯏꯕꯅꯤ꯫ ꯑꯗꯨꯗꯤ ꯅꯠꯇꯅ ꯅꯪ ꯏꯄꯥꯅꯤ ꯍꯥꯏꯕꯗ ꯏꯃꯥꯏꯁꯦ ꯊꯝꯐꯝ ꯂꯩꯇ꯭ꯔꯦ꯫" "ꯐꯔꯦ, ꯐꯔꯦ, ꯋꯥ ꯃꯈꯥ ꯇꯥꯔꯅꯨ꯫" ꯏꯕꯦꯊꯣꯏꯒ ꯁꯅꯥꯇꯣꯝꯕꯒ ꯂꯥꯎꯅꯕꯗꯨ ꯇꯥꯔꯗꯨꯅ ꯇꯣꯝꯆꯧꯅ ꯏꯕꯦꯊꯣꯏꯒꯤ ꯇꯨꯡꯗ ꯂꯦꯞꯂꯒ ꯈꯥꯝꯖꯤꯜꯂꯛꯏ꯫ "ꯃꯤ ꯃꯃꯥꯡꯗ ꯅꯪꯅ ꯑꯉꯥꯎꯕꯒ ꯃꯥꯟꯅꯗꯨꯅ ꯂꯥꯎꯔꯤꯗꯨꯕꯨ ꯏꯀꯥꯏꯗ꯭ꯔꯣ?" ꯃꯄꯨꯔꯣꯏꯕꯅ ꯈꯥꯝꯖꯤꯜꯂꯕꯗꯨꯗ ꯏꯕꯦꯊꯣꯏ ꯃꯈꯥ ꯇꯥꯈꯤꯗ꯭ꯔꯦ꯫ ꯇꯣꯝꯆꯧꯅ ꯈꯥꯝꯖꯤꯜꯂꯤꯕꯗꯨꯒꯤ ꯈꯨꯗꯣꯡꯆꯥꯕ ꯂꯧꯔꯗꯨꯅ ꯆꯠꯊꯣꯛꯂꯨꯔꯕ ꯁꯅꯥꯇꯣꯝꯕꯅ ꯍꯟꯖꯤꯜꯂꯛꯑꯒ ꯇꯣꯝꯆꯧꯗ ꯈꯨꯔꯨꯝꯂꯒ ꯍꯥꯏꯔꯛꯏ, "ꯏꯕꯥꯏ, ꯅꯈꯣꯡ ꯄꯥꯏꯗꯨꯅ ꯍꯥꯏꯖꯔꯤ, ꯅꯁꯦꯟꯕꯨ ꯉꯥꯛꯄꯤꯌꯨ, ꯑꯩ ꯂꯥꯟꯈ꯭ꯔꯦ꯫" "ꯑꯩ ꯂꯣꯏꯅ ꯈꯪꯉꯤ, ꯁꯅꯥꯇꯣꯝꯕ꯫ ꯆꯠꯂꯣ, ꯃꯈꯥ ꯇꯥꯔꯅꯨ꯫" ꯃꯈꯣꯏ ꯄꯨꯝꯅꯃꯛ ꯃꯈꯥ ꯁꯥꯡꯊꯅꯈꯤꯗ꯭ꯔꯦ꯫ ꯁꯅꯥꯇꯣꯝꯕꯁꯨ ꯆꯠꯈ꯭ꯔꯦ꯫ ꯏꯕꯦꯊꯣꯏꯁꯨ ꯇꯣꯝꯆꯧꯒ ꯂꯣꯏꯅꯅ ꯆꯠꯃꯤꯟꯅꯈꯤ꯫ ꯊꯔꯣꯁꯪꯕꯤꯗꯤ ꯃꯊ꯭ꯋꯥꯏ ꯅꯨꯡꯉꯥꯏꯇꯕꯗꯒꯤ ꯆꯥꯛ ꯆꯥꯅꯤꯡꯗ꯭ꯔꯗꯨꯅ ꯃꯌꯥꯝꯒꯤ ꯆꯥꯅꯕ ꯁꯤꯟꯗꯣꯛꯂꯝꯂꯒ ꯃꯥꯒꯤ ꯀꯥꯗ ꯍꯟꯖꯤꯜꯂꯛꯏ꯫ ꯃꯥꯅ ꯂꯥꯛꯄꯗ ꯃꯌꯥꯏ ꯀꯥꯗ ꯂꯥꯎꯅꯔꯝꯕꯗꯨ ꯇꯥꯈꯤ꯫ ꯑꯗꯨꯕꯨ ꯃꯍꯥꯛ ꯃꯐꯝꯗꯨꯗ ꯄꯟꯊꯔꯝꯗꯦ꯫ ꯃꯍꯥꯛꯅ ꯈꯪꯈꯤꯕ ꯍꯥꯏꯕꯕꯨ ꯉꯁꯥꯏ ꯁꯅꯥꯇꯣꯝꯕ ꯒ꯭ꯌꯥꯟ ꯃꯥꯡꯗꯨꯅ ꯋꯥꯟꯊꯔꯒ ꯇꯥꯍꯧꯕꯗꯨ ꯀꯔꯤꯁꯨ ꯁꯣꯛꯈꯤꯗ꯭ꯔꯦ ꯍꯥꯏꯕꯁꯤꯅꯤ꯫ ꯊꯔꯣꯁꯪꯕꯤꯅ ꯃꯥꯒꯤ ꯀꯥꯗ ꯆꯪꯂꯛꯂꯒ ꯊꯣꯡ ꯆꯦꯠꯅ ꯂꯣꯟꯁꯤꯟꯗꯨꯅ ꯂꯥꯡꯇꯛꯅꯔꯕ ꯋꯥꯈꯜꯕꯨ ꯂꯥꯛꯁꯤꯟꯅꯕ ꯍꯣꯠꯅꯩ꯫ ꯃꯍꯥꯛ ꯍꯤꯞꯐꯝꯗ ꯆꯪꯂꯒ ꯇꯨꯝꯕ ꯊꯦꯝꯂꯝꯃꯤ꯫ ꯇꯨꯝꯕꯗꯤ ꯂꯥꯏꯔꯗꯨꯅ ꯑꯆꯤꯛꯄꯁꯤꯗ ꯃꯥꯡꯗ ꯊꯣꯛꯈ꯭ꯔꯤꯕ ꯊꯧꯗꯣꯛꯁꯤꯡꯗꯨ ꯅꯧꯍꯧꯅꯅ ꯃꯁꯛ ꯁꯦꯡꯒꯠꯂꯛꯏ꯫ ꯁꯅꯥꯇꯣꯝꯕꯅ ꯃꯍꯥꯛꯄꯨ ꯎꯁꯤꯠ ꯊꯑꯣꯏꯗꯅ ꯉꯥꯡꯈꯤꯕ, ꯄꯤꯗꯣꯜꯂꯕꯤ ꯀꯅꯥ ꯂꯩꯖꯗ꯭ꯔꯕꯤ ꯑꯃꯒꯨꯝ ꯅꯨꯄꯤ ꯑꯣꯏꯕꯒꯤ ꯏꯀꯥꯏ ꯈꯨꯝꯅꯕ ꯃꯥꯡꯍꯟꯒꯦ ꯍꯣꯠꯅꯔꯝꯕ, ꯃꯍꯥꯛꯄꯨ ꯃꯤꯅꯥꯏ ꯅꯨꯄꯤ ꯍꯥꯏꯈꯤꯕ ꯑꯃꯗꯤ ꯃꯃꯥ ꯑꯄꯥꯟꯕꯤ ꯅꯥꯔꯦ ꯍꯥꯏꯕꯒꯤ ꯄꯥꯎ ꯄꯨꯝꯅꯃꯛꯁꯤꯅ ꯑꯃꯠꯇ ꯑꯣꯏꯅ ꯑꯣꯠꯂꯔꯦ ꯊꯔꯣꯁꯪꯕꯤꯗ꯫ ꯊꯔꯣꯁꯪꯕꯤꯅ ꯈꯟꯕ ꯃꯈꯩ ꯈꯜꯂꯨꯔꯒ ꯃꯐꯝꯁꯤꯗ ꯃꯈꯥ ꯇꯥꯅ ꯁꯥꯡꯊꯅ ꯂꯩꯕꯒꯤ ꯈꯨꯗꯣꯡꯆꯥꯕ ꯐꯪꯒꯅꯤ ꯊꯥꯖꯔꯛꯇ꯭ꯔꯦ꯫ ꯃꯗꯨꯒꯤ ꯃꯍꯨꯠꯇ ꯃꯁꯥꯗꯨ ꯃꯥꯡꯂꯛꯀꯗ꯭ꯔꯥ ꯆꯤꯡꯅꯔꯛꯂꯦ꯫ ꯋꯥꯈꯜ ꯀꯌꯥ ꯑꯁꯤꯗꯒꯤ ꯃꯃꯥ ꯑꯄꯥꯟꯕꯤ ꯎꯅꯔꯒ ꯃꯥꯒꯤ ꯑꯅꯤꯡꯕ ꯑꯃꯗꯤ ꯍꯧꯖꯤꯛ ꯑꯣꯏꯔꯤꯕ ꯋꯥꯐꯝꯁꯤꯡ ꯈꯟꯅꯅꯤꯡꯏ꯫ ꯄꯨꯝꯅꯃꯛꯇꯨꯒꯤ ꯃꯔꯨ ꯑꯣꯏꯕꯗꯤ ꯃꯃꯥ ꯑꯄꯥꯟꯕꯤ ꯅꯥꯔꯦ ꯍꯥꯏꯕꯁꯤꯅꯤ꯫ ꯑꯍꯤꯡ ꯑꯊꯦꯡꯕ ꯐꯥꯎꯕ ꯊꯔꯣ ꯑꯁꯪꯕꯤ ꯃꯃꯥꯒꯤꯗꯃꯛ ꯈꯟꯕꯗ ꯇꯨꯝꯕ ꯌꯥꯈꯤꯗꯦ꯫ ꯃꯍꯥꯛꯅ ꯈꯜꯂꯛꯏ, "ꯍꯌꯦꯡ ꯅꯣꯡꯉꯥꯟꯕꯒ ꯊꯥꯡꯒ ꯆꯠꯂꯨꯒꯦ, ꯃꯃꯥꯒꯤ ꯑꯅꯥꯕ ꯌꯦꯡꯂꯨꯒꯦ꯫" ꯃꯃꯥ ꯎꯅꯅꯕꯒꯤꯗꯃꯛ ꯏꯕꯦꯊꯣꯏꯗꯒꯤ ꯑꯌꯥꯕ ꯂꯧꯔꯒ ꯊꯥꯡꯒꯗ ꯍꯥꯏꯊꯒꯗꯕꯅꯤ꯫ ꯑꯗꯨꯕꯨ ꯊꯪꯅꯕ ꯃꯤꯀꯨꯞꯇ ꯊꯔꯣꯁꯪꯕꯤꯅ ꯑꯁꯤꯃꯁꯨ ꯅꯤꯡꯁꯤꯡꯉꯤ, ꯍꯌꯦꯡꯗꯤ ꯄꯥꯟꯊꯣꯏꯕꯤꯒꯤ ꯅꯥ ꯍꯨꯠꯄꯒꯤ ꯆꯥꯎꯔꯕ ꯊꯧꯔꯝ ꯄꯥꯡꯊꯣꯛꯀꯗꯧꯔꯤ꯫ ꯃꯁꯤꯗ ꯃꯍꯥꯛꯅ ꯊꯥꯡꯒ ꯆꯠꯂꯨꯒꯦ ꯍꯥꯏꯕꯗ ꯅꯥꯇꯩ ꯆꯥꯕ꯭ꯔꯥ? ꯏꯕꯦꯊꯣꯏꯅ ꯌꯥꯔꯛꯀꯗ꯭ꯔꯥ? ꯊꯥꯖꯗꯦ꯫ ꯃꯑꯣꯟ ꯃꯑꯣꯟ ꯈꯜꯂꯒ ꯊꯔꯣꯁꯪꯕꯤ ꯊꯣꯛꯂꯕ ꯑꯃ ꯌꯦꯡꯂꯒꯦ ꯅꯤꯡꯗꯨꯅ ꯅꯣꯡꯉꯥꯟꯕ ꯉꯥꯏꯔꯤ꯫ ꯁꯅꯥꯇꯣꯝꯕꯅ ꯂꯥꯛꯆꯈꯤꯕꯒꯤꯗꯃꯛ ꯈꯜꯂꯨꯔꯕꯗꯤ ꯍꯧꯖꯤꯛꯃꯛ ꯌꯨꯝꯁꯤ ꯊꯥꯗꯣꯛꯅꯤꯡꯂꯦ꯫ ꯈꯥꯡꯕ ꯉꯝꯗ꯭ꯔꯦ ꯊꯔꯣꯁꯪꯕꯤ꯫ ꯄꯥꯟꯊꯣꯏꯕꯤꯒꯤ ꯖꯩꯒ ꯅꯨꯃꯤꯠꯀꯤ ꯑꯌꯨꯛꯇꯨ ꯊꯔꯣꯁꯪꯕꯤ ꯃꯕꯨꯛꯅꯤꯡꯗ ꯃꯃꯥ ꯑꯄꯥꯟꯕꯤ ꯎꯖꯅꯤꯡꯕ, ꯑꯅꯥꯕꯒꯤ ꯃꯔꯝ ꯈꯪꯖꯅꯤꯡꯂꯕꯁꯨ, ꯅꯥ ꯍꯨꯠꯄꯒꯤ ꯊꯧꯔꯝꯗ ꯅꯥꯟꯊꯣꯛꯄ ꯌꯥꯗꯕꯅ ꯊꯔꯣꯁꯪꯕꯤ ꯊꯥꯡꯒꯗ ꯆꯠꯂꯨꯒꯦ ꯍꯥꯏꯅ ꯏꯕꯦꯊꯣꯏꯗ ꯍꯥꯏꯖꯕ ꯉꯝꯗ꯭ꯔꯦ꯫ ꯄꯥꯟꯊꯣꯏꯕꯤꯒꯤ ꯅꯥ ꯍꯨꯠꯄꯗꯨ ꯙꯔꯃꯒꯤ ꯑꯁꯦꯡꯕ ꯊꯧꯔꯝꯗ ꯅꯠꯇꯅ ꯍꯧꯖꯤꯛꯀꯤ ꯏꯊꯛ ꯏꯔꯥꯡꯗ ꯃꯄꯨꯡ ꯑꯣꯏꯗꯨꯅ ꯂꯣꯏ꯫ ꯊꯔꯣꯁꯪꯕꯤꯅ ꯏꯕꯦꯊꯣꯏ ꯑꯃꯗꯤ ꯇꯣꯝꯆꯧꯒꯤ ꯃꯇꯧ ꯌꯦꯡꯖꯩ꯫ ꯊꯧꯔꯝ ꯑꯗꯨꯗ ꯇꯤꯜꯂꯤꯕ ꯃꯤ ꯀꯌꯥꯒꯤ ꯍꯔꯥꯎ ꯇꯌꯥꯝꯕ ꯑꯃꯗꯤ ꯅꯨꯃꯤꯗꯥꯡ ꯑꯗꯤꯕꯥꯁꯇ ꯅꯨꯄꯤ ꯏꯁꯩ ꯁꯛꯈ꯭ꯔꯕꯁꯨ ꯖꯩꯒ ꯅꯨꯃꯤꯠꯀꯤ ꯏꯁꯩꯗꯗꯤ ꯅꯨꯄꯥ ꯄꯂꯥꯅ ꯁꯛꯂꯤꯕꯗꯨ ꯎꯕꯗ ꯑꯅꯤꯒꯤ ꯈꯦꯠꯅꯕ ꯊꯔꯣꯁꯪꯕꯤꯗꯤ ꯈꯪꯗꯦ꯫ ꯑꯗꯨꯕꯨ ꯌꯦꯡꯕꯗ ꯂꯨꯝ ꯂꯨꯝ ꯐꯖꯕꯗꯤ ꯅꯨꯄꯥꯒꯤꯁꯤꯅ ꯍꯦꯜꯂꯤ ꯊꯔꯣꯗ꯫ ꯃꯌꯨꯝꯗ ꯃꯤꯔꯥꯡ ꯊꯨꯔꯕꯁꯨ ꯃꯩꯇꯩꯗꯤ ꯊꯧꯗꯣꯛ ꯑꯃꯗꯤ ꯂꯥꯏꯇꯤꯟꯒꯤ ꯊꯕꯛꯇ ꯂꯩꯇ ꯂꯥꯏꯔ ꯀꯥꯎꯊꯣꯛꯇꯨꯅ ꯑꯉꯝꯕ ꯐꯨꯗꯣꯛꯅꯩ꯫ ꯊꯧꯗꯣꯛ ꯃꯐꯝꯗ ꯂꯥꯛꯂꯤꯕ ꯃꯤ ꯑꯃꯠꯇ ꯂꯥꯏꯔꯕ ꯃꯥꯟꯗꯦ, ꯐꯤꯖꯦꯠ ꯆꯞ ꯃꯥꯟꯅꯩ꯫ ꯂꯤꯡꯖꯦꯜ ꯃꯥꯟꯅꯕ ꯑꯃꯇꯪ ꯈꯪꯒꯦ ꯍꯥꯏꯔꯕꯗꯤ ꯃꯩꯇꯩꯒꯤ ꯆꯠꯅꯕꯤ ꯊꯧꯗꯣꯛ ꯑꯃꯗ ꯂꯥꯏꯅ ꯈꯪꯕ ꯉꯝꯃꯤ ꯊꯔꯣꯁꯪꯕꯤ꯫ ꯑꯗꯨꯕꯨ ꯊꯃꯣꯏꯗꯗꯤ ꯁꯦꯡꯂꯝꯒꯗꯕ ꯃꯥꯟꯗꯦ꯫ ꯅꯥꯍꯨꯠꯄꯒꯤ ꯊꯧꯔꯝ ꯂꯣꯏꯈ꯭ꯔꯦ꯫ ꯂꯣꯏꯁꯤꯟ ꯈꯝꯖꯤꯟꯕ, ꯍꯧꯈ꯭ꯔꯕ ꯊꯧꯗꯣꯛꯇꯨꯒꯤ ꯃꯔꯝꯗ ꯋꯥꯔꯤ ꯁꯥꯟꯅꯕ, ꯄꯣꯠꯄꯥꯡ, ꯁꯦꯟ ꯊꯨꯝ ꯍꯪꯅꯕꯅ ꯊꯧꯗꯣꯛ ꯊꯣꯛꯈꯤꯕꯒꯤ ꯄꯣꯠꯂꯣꯏ ꯑꯣꯏꯍꯧꯔꯤ꯫ ꯃꯔꯛ ꯑꯁꯤꯗ ꯏꯕꯦꯊꯣꯏꯒꯤ ꯅꯥꯛꯇ ꯊꯔꯣꯁꯪꯕꯤ ꯆꯪꯂꯛꯏ꯫ ꯃꯍꯥꯛꯅ ꯑꯄꯥꯟꯕꯤ ꯅꯥꯕꯒꯤ ꯄꯥꯎ ꯇꯝꯂꯦ, ꯂꯣꯏꯅꯅ ꯃꯁꯥꯃꯛ ꯊꯥꯡꯒꯗ ꯆꯠꯂꯨꯒꯦ ꯍꯥꯏꯅ ꯍꯥꯏꯖꯔꯛꯂꯦ꯫ ꯊꯔꯣꯁꯪꯕꯤꯒꯤ ꯋꯥꯍꯩ ꯑꯃꯗꯤ ꯑꯄꯥꯟꯕꯤ ꯅꯥꯕꯒꯤ ꯄꯥꯎ ꯇꯥꯕꯗ ꯏꯕꯦꯊꯣꯏꯅ ꯍꯥꯏꯔꯛꯏ, "ꯅꯪ ꯃꯥꯃꯣꯅ ꯌꯥꯔꯕꯗꯤ ꯆꯠꯂꯨ ꯀꯥꯏꯗꯦ ꯊꯔꯣꯁꯪꯕꯤ, ꯑꯩꯗꯤ ꯍꯥꯏꯕ ꯉꯝꯗꯦ꯫ ꯀꯔꯤꯒꯤꯅꯣꯕꯨ ꯏꯃꯨꯡꯁꯤꯗ ꯂꯥꯡꯂꯤꯕ ꯆꯥꯏꯔꯤꯕ ꯃꯌꯥꯝꯁꯦ ꯅꯪ ꯆꯠꯈ꯭ꯔꯗꯤ ꯄꯨꯝꯍꯣ ꯍꯣꯒꯗꯧꯔꯤꯕꯅꯤ꯫" ꯏꯕꯦꯊꯣꯏꯅ ꯊꯔꯣꯁꯪꯕꯨ ꯆꯠꯍꯟꯅꯤꯡꯗꯕꯒꯤ ꯃꯔꯧ ꯂꯩꯕ ꯋꯥꯉꯥꯡ ꯃꯈꯥ ꯇꯥꯔꯛꯈꯤ꯫ "ꯊꯕꯛ ꯊꯣꯛꯄꯒꯤ ꯂꯥꯡꯂꯤꯉꯩꯁꯤꯗ ꯅꯠꯇ꯭ꯔꯕꯗꯤ ꯌꯥꯗ꯭ꯔꯕꯔꯥ ꯊꯔꯣ? ꯍꯌꯦꯡ ꯅꯠꯇ꯭ꯔꯒ ꯍꯪꯆꯤꯠ ꯆꯠꯄ ꯌꯥꯗ꯭ꯔꯣ?" "ꯏꯅꯦ ꯕꯦꯝꯃꯅ ꯍꯥꯏꯕꯤꯔꯤꯕꯗꯨ ꯆꯨꯝꯃꯤ꯫ ꯑꯗꯨꯕꯨ ꯂꯤꯛꯂꯥꯏ ꯆꯠꯈꯤꯕꯗꯒꯤ ꯍꯥꯏꯒꯠꯂꯛꯇꯕ ꯄꯥꯟꯊꯣꯏꯕꯤꯒꯤ ꯅꯥꯍꯨꯠꯄ ꯌꯥꯎꯗꯕꯁꯤꯅ ꯏꯃꯥꯗꯨ ꯈꯔ ꯁꯥꯊꯤꯔꯝꯒꯗ꯭ꯔꯥ ꯈꯜꯂꯤ ꯏꯅꯦ ꯕꯦꯝꯃ꯫" ꯊꯔꯣꯁꯪꯕꯤꯅ ꯏꯕꯦꯊꯣꯏ ꯌꯥꯅꯕ ꯇꯛꯁꯤꯜꯂꯛꯏ꯫ "ꯆꯨꯝꯅ ꯉꯝꯗꯕ ꯑꯣꯏꯔꯕꯗꯤ ꯄꯥꯎ ꯐꯥꯎꯗꯤ ꯊꯥꯔꯛꯀꯗꯕꯅꯤ꯫ ꯑꯩ ꯍꯧꯖꯤꯛ ꯍꯥꯏꯊꯔꯒ ꯍꯌꯦꯡ ꯑꯌꯨꯛ ꯇꯟꯅ ꯍꯜꯂꯛꯀꯦ ꯏꯅꯦ ꯕꯦꯝꯃ꯫" "ꯂꯨꯔꯤꯕꯗꯤ ꯅꯪꯅ ꯆꯠꯄ ꯍꯥꯏꯕꯁꯤ ꯃꯤ ꯑꯃ ꯂꯣꯏꯅꯕ ꯇꯥꯕꯅꯤꯅꯦ ꯊꯔꯣꯁꯪ꯫" ꯏꯕꯦꯊꯣꯏꯅ ꯃꯈꯥ ꯑꯃꯨꯛ ꯇꯥꯔꯛꯏ꯫ "ꯑꯗꯨꯗꯁꯨ ꯅꯠꯇꯦ, ꯁꯦꯟ ꯌꯥꯎꯅ ꯀꯔꯤꯒꯨꯝꯕ ꯑꯃꯠꯇ ꯄꯨꯗꯅ ꯆꯠꯄꯁꯨ ꯌꯥꯕ ꯅꯠꯇꯦꯅꯦ, ꯈꯪꯉꯨꯅꯦ꯫" ꯊꯔꯣꯁꯪꯕꯤꯅ ꯈꯟꯖꯔꯨꯕꯒ ꯏꯕꯦꯊꯣꯏꯅ ꯂꯨꯁꯤꯜꯍꯜꯂꯛꯂꯤꯕꯒ ꯈꯦꯠꯅꯔꯦ꯫ ꯃꯍꯥꯛꯇꯤ ꯑꯗꯨꯛ ꯌꯥꯝꯕ ꯋꯥꯈꯜ ꯈꯟꯊꯔꯨꯗꯦ꯫ ꯃꯃꯥ ꯑꯄꯥꯟꯕꯤꯒꯤ ꯐꯤꯕꯝ ꯈꯪꯂꯨꯔꯒ ꯇꯟꯅ ꯍꯜꯂꯛꯀꯦ ꯑꯁꯤꯇꯅꯤ꯫ ꯊꯥꯡꯒ ꯆꯠꯄꯒꯤꯗꯃꯛꯁꯨ ꯃꯤ ꯂꯣꯏꯅꯕꯒꯤ ꯇꯉꯥꯏꯐꯗꯕ ꯃꯍꯥꯛ ꯈꯟꯈꯤꯗꯦ꯫ ꯁꯦꯟ ꯑꯃꯗꯤ ꯄꯣꯠ ꯄꯨꯅꯕꯒꯤꯗꯃꯛꯇꯗꯤ ꯏꯕꯦꯊꯣꯏꯅ ꯄꯤꯅꯤꯡꯗꯕꯒꯤ ꯋꯥꯅꯤ꯫ ꯄꯥꯟꯊꯣꯏꯕꯤ ꯅꯥ ꯍꯨꯠꯄꯗ ꯄꯤꯔꯝꯕ ꯄꯣꯠꯄꯥꯡ ꯁꯦꯜ, ꯑꯗꯨꯒ ꯑꯆꯥ ꯑꯊꯛ ꯄꯤꯛ ꯊꯟꯅ ꯏꯃꯨꯡꯁꯤꯗ ꯂꯩ꯫ ꯄꯨꯝꯅꯃꯛꯀꯤ ꯃꯊꯛꯇ ꯑꯄꯥꯟꯕꯤꯒꯤ ꯑꯅꯥꯕꯕꯨ ꯏꯕꯦꯊꯣꯏꯅ ꯊꯑꯣꯏꯅ ꯈꯟꯗꯕꯅ ꯊꯔꯣꯁꯪꯕꯤꯗ ꯋꯥꯉꯥꯡ ꯉꯥꯡꯂꯛꯇꯕꯅꯤ꯫ ꯈꯜꯂꯤ ꯊꯔꯣꯁꯪꯕꯤ, ꯃꯍꯥꯛ ꯀꯔꯤ ꯈꯨꯝꯁꯤꯒꯦ ꯈꯜꯂꯤ꯫ ꯃꯊꯃꯣꯏꯗꯗꯤ ꯑꯄꯥꯟꯕꯤꯇꯕꯨ ꯅꯤꯡꯁꯤꯡꯉꯤ꯫ ꯃꯃꯥꯒꯤ ꯈꯜꯂꯨꯕꯗ ꯊꯔꯣꯁꯪꯕꯤꯅ ꯏꯕꯦꯊꯣꯏꯒꯤ ꯋꯥꯐꯝꯁꯤꯡ ꯑꯗꯨ ꯃꯔꯨꯅꯤ ꯍꯥꯏꯅꯤꯡꯗꯦ꯫ ꯃꯍꯥꯛꯅ ꯏꯕꯦꯊꯣꯏꯗ ꯍꯥꯏꯔꯛꯏ, "ꯏꯅꯦ ꯕꯦꯝꯃ, ꯃꯤ ꯌꯥꯎꯔꯕꯁꯨ ꯌꯥꯎꯗ꯭ꯔꯕꯁꯨ, ꯄꯣꯠ ꯄꯨꯗ꯭ꯔꯕꯁꯨ ꯑꯩꯍꯥꯛ ꯏꯃꯥꯒꯤ ꯑꯅꯥꯕꯗꯨ ꯇꯉꯥꯏ ꯐꯗꯅ ꯈꯪꯅꯤꯡꯏ, ꯏꯅꯦ ꯕꯦꯝꯃ꯫" ꯊꯔꯣꯅ ꯃꯈꯥ ꯇꯥꯔꯛꯏ, "ꯍꯧꯈꯤꯕ ꯆꯍꯤꯗ ꯑꯩꯈꯣꯏ ꯏꯃꯥꯗꯣ ꯃꯦꯂꯦꯔꯤꯌꯥꯅ ꯅꯥꯗꯨꯅ ꯌꯥꯝ ꯁꯥꯊꯤꯅ ꯂꯥꯏꯀꯠꯅꯈꯤ꯫ ꯂꯥꯌꯦꯡꯕꯒꯤ ꯍꯤꯗꯥꯛ ꯂꯥꯡꯊꯛ ꯂꯩꯕꯒꯤ, ꯑꯗꯨꯒ ꯗꯣꯛꯇꯔ ꯀꯧꯕꯒꯤ ꯁꯦꯜ ꯂꯩꯇꯗꯨꯅ ꯂꯩꯀꯥꯏꯗꯒꯤ ꯁꯦꯟ ꯄꯨꯕꯗꯒꯤ ꯍꯦꯟꯗꯣꯛꯇꯨꯅ ꯍꯤ ꯑꯅꯤ ꯂꯩꯖꯔꯝꯕꯗꯨ ꯑꯃꯠꯇ ꯉꯥꯏꯔꯕꯅꯤ꯫ ꯏꯅꯦ ꯕꯦꯝꯃ?" "ꯅꯥꯔꯦ ꯍꯥꯏꯕꯁꯤ ꯀꯅꯥꯅ ꯍꯥꯏꯔꯗꯨꯅ ꯈꯪꯂꯤꯕꯅꯣ ꯅꯪꯕꯣ?" ꯏꯕꯦꯊꯣꯏꯅ ꯊꯔꯣ ꯁꯪꯕꯤꯒꯤ ꯋꯥꯔꯤ ꯇꯥꯔꯨꯔꯒ ꯍꯪꯂꯛꯈꯤ꯫ "ꯆꯞ ꯆꯥꯕ ꯁꯣꯏꯗ꯭ꯔꯦ ꯊꯥꯖꯕ ꯌꯥꯕ ꯄꯥꯎꯔꯥ? ꯅꯪꯅ ꯏꯅꯝꯃ ꯂꯥꯛꯇꯕꯗꯨꯗ ꯅꯥꯔꯝꯃꯅꯤ ꯍꯥꯏꯗꯨꯅ ꯊꯥꯖꯕꯒꯤꯔ ꯍꯥꯏꯕ ꯊꯔꯣ?" "ꯑꯩꯈꯣꯏ ꯂꯤꯛꯂꯥꯏ ꯏꯃꯥꯒꯤ ꯑꯅꯥꯕꯗꯨꯒꯤ ꯆꯠꯈ꯭ꯔꯦ ꯍꯥꯏꯗꯨꯅ ꯈꯥꯒꯦꯝꯄꯜꯂꯤꯒꯤ ꯏꯟꯗꯣꯝꯆꯥꯅ ꯈꯪꯍꯜꯂꯛꯄꯅꯤ, ꯏꯅꯦ ꯕꯦꯝꯃ꯫ ꯉꯁꯥꯏ ꯈꯥꯒꯦꯝꯄꯜꯂꯤꯒꯤ ꯏꯅꯝꯃ ꯖꯩꯒ ꯂꯥꯛꯑꯝꯕꯗꯨ ꯑꯩꯉꯣꯟꯗꯗꯤ ꯑꯅꯥꯕꯒꯤ ꯄꯥꯎ ꯍꯥꯏꯔꯝꯗꯦ, ꯅꯪꯉꯣꯟꯗꯗꯤ ꯍꯥꯏꯔꯝꯕꯣꯏꯔꯦ꯫" ꯏꯕꯦꯊꯣꯏꯅ ꯋꯥꯔꯧꯕꯒꯤ ꯃꯇꯧ ꯎꯠꯂꯗꯨꯅ ꯉꯥꯡꯂꯛꯄꯗꯨ ꯇꯥꯕꯗ ꯊꯔꯣ ꯁꯪꯕꯤꯅ ꯈꯨꯝꯂꯛꯏ, "ꯅꯥꯍꯨꯠꯄꯒꯤ ꯃꯤꯌꯥꯝ ꯃꯔꯥꯡ ꯃꯔꯥꯡ ꯇꯧꯕ, ꯏꯅꯦ ꯕꯦꯝꯃꯅ ꯃꯌꯥꯝ ꯎꯅꯕ, ꯋꯥꯔꯤ ꯋꯥꯇꯥꯏ ꯇꯧꯅꯕꯗꯨꯗ ꯏꯟꯗꯣꯝꯆꯥꯗꯨ ꯀꯥꯎꯊꯣꯛꯂꯝꯕꯁꯨ ꯌꯥꯏ꯫ ꯑꯩꯉꯣꯟꯗꯗꯤ ꯏꯃꯥ ꯅꯥꯕꯒꯤ ꯄꯥꯎ ꯄꯤꯔꯝꯃꯤ, ꯏꯅꯦ ꯕꯦꯝꯃ꯫" ꯊꯔꯣ ꯁꯪꯕꯤꯅ ꯃꯈꯥ ꯇꯥꯔꯛꯏ, "ꯄꯥꯟꯊꯣꯏꯕꯤꯒꯤ ꯅꯥꯍꯨꯠꯄ ꯂꯣꯏꯔꯒ ꯊꯥꯡꯒ ꯆꯠꯂꯨꯗꯕ ꯌꯥꯗꯦ ꯍꯥꯏꯔꯝꯃꯤ ꯏꯟꯗꯣꯝꯆꯥꯅ꯫ ꯑꯗꯨꯕꯨ ꯑꯣꯏꯕ, ꯏꯃꯨꯡ ꯃꯅꯨꯡꯒꯤ ꯑꯍꯜ ꯑꯣꯏꯔꯤꯕ ꯅꯣꯏ ꯃꯥꯃꯣ ꯅꯠꯇ꯭ꯔꯒ ꯑꯩꯉꯣꯟꯗ ꯄꯥꯎ ꯑꯗꯨ ꯅꯤꯡꯊꯤꯅ ꯄꯤꯔꯝꯂꯕꯗꯤ ꯈꯟꯅꯕꯗꯨ ꯀꯣꯝꯃꯤꯗꯅ꯫" ꯏꯕꯦꯊꯣꯏꯅ ꯃꯈꯥ ꯇꯥꯔꯛꯏ, "ꯐꯔꯦ, ꯉꯁꯤꯗꯤ ꯆꯠꯂꯅꯨ, ꯍꯌꯦꯡ ꯆꯠꯂꯣ ꯊꯔꯣ꯫ ꯍꯣꯔꯦꯟ ꯅꯣꯏ ꯃꯥꯃꯣ ꯂꯥꯛꯑꯒ ꯈꯟꯅꯔꯒ ꯁꯤꯟꯗꯣꯛ ꯁꯤꯟꯖꯤꯟ ꯇꯧꯈꯤꯁꯤ꯫ ꯅꯪꯅ ꯍꯧꯖꯤꯛ ꯍꯥꯏꯊꯒꯦ ꯍꯥꯏꯕꯗꯨ ꯅꯥꯇꯩ ꯆꯥꯔꯣꯏ ꯏꯕꯦꯝꯃ꯫" ꯏꯕꯦꯊꯣꯏꯒꯤ ꯋꯥꯍꯩ ꯇꯥꯕꯗ ꯊꯔꯣ ꯁꯪꯕꯤ ꯃꯈꯥ ꯇꯥꯅ ꯍꯥꯏꯖꯕ ꯉꯝꯗꯕꯗꯒꯤ ꯃꯃꯥ ꯑꯄꯥꯟꯕꯤꯕꯨ ꯈꯨꯗꯛꯇ ꯎꯅꯖꯅꯤꯡꯂꯕꯁꯨ ꯑꯣꯏꯊꯣꯛꯇ꯭ꯔꯦ꯫ ꯃꯍꯥꯛ ꯏꯕꯦꯊꯣꯏꯒꯤ ꯃꯅꯥꯛꯇꯒꯤ ꯇꯨꯃꯤꯟꯅ ꯍꯜꯂꯛꯈꯤ꯫ ꯅꯨꯡꯉꯥꯏꯇ꯭ꯔꯕꯁꯨ ꯇꯉꯥꯏ ꯐꯗꯅ ꯊꯔꯣ ꯁꯪꯕꯤ ꯃꯊꯪꯒꯤ ꯑꯌꯨꯛ ꯐꯥꯎꯕ ꯉꯥꯏ꯫ ꯅꯣꯡꯉꯥꯟꯕꯒ ꯏꯃꯨꯡꯒꯤ ꯊꯕꯛ ꯂꯣꯏꯁꯤꯟꯅꯕ ꯊꯔꯣ ꯁꯪꯕꯤꯅ ꯃꯍꯧꯁꯥꯒꯤ ꯃꯇꯝꯗꯒꯤ ꯉꯟꯈꯠꯅ ꯍꯣꯠꯅꯔꯛꯄꯗꯨ ꯎꯕꯗ ꯕꯍꯥꯗꯨꯔꯅ ꯍꯪꯂꯛꯏ, "ꯀꯔꯤꯒꯤꯅꯣ ꯏꯆꯦ ꯊꯔꯣ, ꯉꯁꯤꯗꯤ ꯊꯕꯛ ꯌꯥꯝꯅ ꯐꯒꯠꯂꯛꯏꯗ? ꯕꯦꯕꯤꯒꯤ ꯁꯅꯥ ꯌꯥꯟꯕ ꯂꯣꯏꯔꯕꯁꯨ ꯑꯇꯣꯞꯄ ꯑꯃꯃꯨꯛ ꯂꯩꯔꯤꯕ꯭ꯔꯥ?" "ꯕꯍꯥꯗꯨꯔ, ꯑꯩ ꯏꯃꯥꯒꯤ ꯑꯅꯥꯕ ꯍꯪꯂꯨꯒꯦ꯫" "ꯏꯃꯥ ꯅꯥꯕ ꯍꯥꯏꯕꯗꯤ ꯀꯅꯥꯅꯣ?" "ꯑꯩꯈꯣꯏ ꯏꯃꯥ ꯁꯤꯗ ꯍꯦꯛ ꯍꯦꯛ ꯂꯥꯛꯄꯗꯣ ꯌꯥꯝ ꯀꯟꯅ ꯅꯥꯔꯦ ꯍꯥꯏꯌꯦ, ꯕꯍꯥꯗꯨꯔ꯫" "ꯑꯣ, ꯑꯗꯨꯗꯤ ꯅꯨꯡꯉꯥꯏꯇꯦꯗ꯫" ꯕꯍꯥꯗꯨꯔ ꯋꯥꯏ ꯁꯤꯠꯂꯝꯕ ꯂꯦꯞꯄꯒ ꯃꯈꯥ ꯇꯥꯔꯛꯏ, "ꯏꯆꯦ ꯆꯠꯈ꯭ꯔꯗꯤ ꯑꯩꯒꯤ ꯄꯣꯊꯥꯐꯝ ꯂꯩꯔꯔꯣꯏ, ꯀꯝꯗꯧꯅꯤ?" ꯕꯍꯥꯗꯨꯔꯒꯤ ꯋꯥꯍꯩꯗꯨꯗ ꯊꯔꯣ ꯁꯪꯕꯤꯅ ꯂꯥꯛꯅꯅꯤꯡꯗꯨꯅ ꯍꯥꯏꯔꯛꯏ, "ꯕꯍꯥꯗꯨꯔ, ꯄꯣꯊꯥꯐꯝ ꯈꯪꯗꯅꯕ ꯑꯩ ꯈꯔ ꯀꯨꯏꯅ ꯂꯩꯊꯣꯛꯄ ꯇꯥꯔꯦ ꯊꯥꯡꯒꯗ꯫" ꯊꯔꯣ ꯁꯪꯕꯤꯅ ꯃꯈꯥ ꯇꯥꯔꯛꯏ, ꯑꯩ ꯂꯩꯇ꯭ꯔꯁꯨ ꯕꯍꯥꯗꯨꯔꯒꯤ ꯃꯤ ꯋꯥꯠꯂꯣꯏꯗ, ꯆꯤꯡꯅꯔꯨꯅꯨ꯫" "ꯐꯠꯇꯦꯗꯀꯣ ꯏꯆꯦ ꯊꯔꯣ, ꯅꯪ ꯂꯩꯇ꯭ꯔꯗꯤ ꯕꯦꯕꯤ ꯄꯥꯟꯊꯣꯏꯁꯨ ꯑꯩꯉꯣꯟꯗ ꯌꯦꯠꯀꯅꯤ꯫ ꯏꯃꯨꯡꯒꯤ ꯊꯕꯛꯁꯨ ꯑꯩꯉꯣꯟꯗ ꯂꯣꯏꯅ ꯇꯥꯔꯗꯧꯅꯤ꯫" ꯕꯍꯥꯗꯨꯔ, "ꯅꯨꯄꯥꯅꯕꯨ ꯑꯗꯨꯛ ꯄꯥꯡꯗꯕ ꯍꯥꯏꯕ꯭ꯔꯣ? ꯑꯩꯗꯤ ꯅꯪ ꯂꯩ ꯍꯥꯏꯗꯨꯅ ꯍꯔꯥꯎꯔꯤꯁꯤꯗꯤ ꯀꯥꯟꯅꯗ꯭ꯔꯦꯗꯅ꯫" ꯏꯆꯦ ꯊꯔꯣ, ꯑꯩꯕꯨꯗꯤ ꯍꯥꯏꯔꯤ, ꯅꯨꯄꯤꯅ ꯃꯄꯥꯝ ꯆꯠꯂꯝꯗꯥꯏꯗ ꯃꯔꯝ ꯃꯣꯛꯄ ꯍꯦꯟꯒꯠꯂꯛꯏꯗꯨꯅꯤ ꯑꯩꯅ ꯏꯀꯥꯏꯕꯤꯔꯤꯗꯤ꯫ ꯃꯗꯨ ꯅꯈꯣꯏꯒꯤ ꯅꯨꯄꯤꯒꯤ ꯆꯠꯅꯕꯤꯔꯣ? ꯕꯍꯥꯗꯨꯔꯅ ꯊꯔꯣ ꯁꯪꯕꯤ ꯂꯥꯛꯅꯔꯗꯨꯅ ꯃꯈꯥ ꯇꯥꯔꯛꯏ, "ꯑꯩꯈꯣꯏꯒꯤ ꯅꯦꯄꯥꯂꯤ ꯅꯨꯄꯤꯗꯔ ꯍꯥꯏꯕꯕꯨ ꯃꯩꯇꯩ ꯅꯨꯄꯤꯁꯨ ꯌꯥꯝꯅ ꯎꯔꯦ, ꯏꯆꯦ ꯊꯔꯣ꯫" "ꯊꯤꯗ ꯑꯉꯥꯎꯕꯁꯤꯗꯤ, ꯑꯗꯨꯕꯨ ꯍꯥꯏꯅꯕ ꯋꯥꯔꯣ ꯕꯍꯥꯗꯨꯔ? ꯅꯪ ꯑꯩꯉꯣꯟꯗ ꯏꯀꯥꯏꯕ ꯄꯤꯔꯤꯅꯤ ꯅꯠꯇ꯭ꯔꯥ?" "ꯑꯩꯅ ꯊꯦꯡꯅꯕꯗꯣ ꯍꯥꯏꯕꯅꯤ ꯏꯆꯦ ꯊꯔꯣ, ꯅꯠꯇꯦꯗ꯫" ꯕꯍꯥꯗꯨꯔ ꯅꯣꯛꯂꯗꯨꯅ ꯋꯥꯍꯩ ꯈꯔꯗꯨ ꯍꯥꯏꯔꯝꯂꯒ ꯃꯥꯒꯤ ꯋꯥꯏ ꯁꯤꯠꯄꯗꯨ ꯑꯃꯨꯛ ꯂꯣꯏꯁꯤꯟꯈ꯭ꯔꯦ꯫